ꯃꯤꯠ ꯊꯛꯄ ꯃꯈꯩ ꯐꯖꯔꯕ ꯀꯇꯥꯔꯒꯤ ꯋꯥꯔꯜ ꯀꯞ ꯁ꯭ꯇꯦꯗꯤꯌꯝꯁꯤꯡ ꯑꯃꯗꯤ ꯐꯨꯠꯕꯣꯜ ꯃꯦꯆ ꯀꯌꯥ ꯑꯃ ꯌꯦꯡꯗꯨꯅ ꯐꯨꯠꯕꯣꯂꯔꯁꯤꯡ ꯍꯥꯏꯕꯗꯤ ꯄꯣꯔꯇꯨꯒꯜꯒꯤ ꯔꯣꯅꯥꯜꯗꯣ, ꯑꯥꯔꯖꯦꯟꯇꯤꯅꯥꯒꯤ ꯃꯦꯁꯤ, ꯐ꯭ꯔꯥꯟꯁꯀꯤ ꯕꯥꯄꯦ, ꯕ꯭ꯔꯥꯖꯤꯜꯒꯤ ꯅꯦꯃꯥꯔ, ꯃꯣꯔꯣꯀꯣꯒꯤ ꯍꯀꯤꯃꯤ, ꯀ꯭ꯔꯣꯁꯤꯌꯥꯒꯤ ꯃꯣꯗ꯭ꯔꯤꯛ, ꯃꯈꯣꯏ ꯈꯔ ꯑꯁꯤꯒꯤ ꯁ꯭ꯀꯤꯜ ꯀꯌꯥ ꯑꯃꯁꯨ ꯎꯕ ꯐꯪꯍꯟꯗꯨꯅ ꯌꯦꯡꯂꯤꯕ ꯋꯥꯔꯜꯒꯤ ꯚꯥꯕꯣꯛꯁꯤꯡ ꯄꯨꯛꯅꯤꯡ ꯄꯦꯜꯍꯟꯈꯤꯕ ꯑꯗꯨ ꯉꯔꯥꯡꯇ ꯂꯣꯏꯈꯤꯕꯒꯨꯝ ꯋꯥꯔꯤꯅꯕꯨ ꯂꯦꯞꯇ꯭ꯔꯤ꯫ ꯋꯥꯔꯤꯁꯤꯡ ꯑꯁꯤꯒꯤ ꯃꯅꯨꯡꯗ ꯍꯦꯛ ꯍꯦꯛ ꯁꯥꯐꯣꯡꯂꯛꯏ, ꯃꯊꯪꯒꯤ ꯋꯥꯔꯜ ꯀꯞꯇꯤ ꯀꯗꯥꯏꯗ, ꯀꯔꯝꯕ ꯂꯩꯕꯥꯛꯇ ꯇꯥꯔꯕꯒꯦ ꯍꯥꯏꯅ꯫ ꯑꯁꯤꯒꯨꯝꯕ ꯋꯥꯍꯪ ꯑꯁꯤꯒꯤ ꯄꯥꯎꯈꯨꯝ ꯚꯤꯗꯤꯑꯣ ꯑꯁꯤꯗꯒꯤ ꯈꯪꯃꯤꯟꯅꯔꯁꯤ꯫ 2026ꯀꯤ ꯐꯤꯐꯥ ꯋꯥꯔꯜ ꯀꯞ ꯑꯁꯤꯅ ꯐꯤꯐꯥꯒꯤ 23ꯔꯛ ꯁꯨꯕ ꯋꯥꯔꯜ ꯀꯞꯅꯤ꯫ 2026 ꯐꯤꯐꯥ ꯋꯥꯔꯜ ꯀꯞ ꯑꯁꯤꯕꯨ ꯌꯨꯝꯕꯨ ꯑꯣꯏꯅꯕꯒꯤꯗꯃꯛꯇ ꯚꯣꯠ ꯂꯧꯅꯕꯗ ꯃꯣꯔꯣꯀꯣꯕꯨ ꯅꯣꯔꯠ ꯑꯃꯦꯔꯤꯀꯥꯟ ꯂꯩꯕꯥꯛꯁꯤꯡ ꯍꯥꯏꯕꯗꯤ ꯀꯅꯥꯗꯥ, ꯃꯦꯛꯁꯤꯀꯣ ꯑꯃꯗꯤ ꯌꯨꯅꯥꯏꯇꯦꯗ ꯁ꯭ꯇꯦꯠꯅ ꯃꯥꯏꯊꯤꯕ ꯄꯤꯗꯨꯅ ꯅꯣꯔꯠ ꯑꯃꯦꯔꯤꯀꯥꯟ ꯂꯩꯕꯥꯛ ꯑꯍꯨꯝ ꯑꯁꯤꯅ ꯌꯨꯝꯕꯨ ꯑꯣꯏꯒꯗꯧꯔꯤ꯫ 1970 ꯑꯃꯗꯤ 1986ꯇ ꯂꯩꯕꯥꯛ ꯄꯨꯟꯁꯤꯟꯅꯔꯒ ꯐꯤꯐꯥ ꯋꯥꯔꯜ ꯀꯞ ꯇꯣꯔꯅꯥꯃꯦꯟ ꯑꯁꯤ ꯁꯤꯟꯈꯤ꯫ ꯃꯁꯤꯒꯤ ꯃꯇꯨꯡꯗ, ꯍꯥꯏꯕꯗꯤ 2002ꯒꯤ ꯃꯇꯨꯡꯗꯒꯤ ꯂꯩꯕꯥꯛ ꯄꯨꯟꯁꯤꯟꯅꯔꯒ ꯐꯤꯐꯥ ꯋꯥꯔꯜ ꯀꯞ ꯁꯤꯟꯕ ꯑꯁꯤ ꯑꯍꯥꯟꯕ ꯑꯣꯏꯒꯗꯧꯔꯤ꯫ ꯃꯦꯛꯁꯤꯀꯣ ꯑꯁꯤꯅ ꯐꯤꯐꯥ ꯋꯥꯔꯜ ꯀꯞ ꯇꯣꯔꯅꯥꯃꯦꯟ ꯑꯁꯤꯒꯤ ꯋꯥꯔꯜ ꯀꯞ ꯑꯍꯨꯝꯂꯛ ꯌꯨꯝꯕꯨ ꯑꯣꯏꯕ ꯑꯍꯥꯟꯕ ꯂꯩꯕꯥꯛ ꯑꯣꯏꯒꯗꯧꯔꯤ꯫ 1994ꯗ ꯌꯨꯅꯥꯏꯇꯦꯗ ꯁ꯭ꯇꯦꯠꯇꯤ ꯇꯣꯔꯅꯥꯃꯦꯟ ꯑꯁꯤꯒꯤ ꯌꯨꯝꯕꯨ ꯑꯣꯏꯈ꯭ꯔꯦ꯫ ꯍꯟꯗꯛꯀꯤ ꯑꯁꯤꯒ ꯊꯥꯔꯒ ꯇꯣꯔꯅꯥꯃꯦꯟ ꯑꯁꯤꯒꯤ ꯑꯅꯤꯔꯛ ꯌꯨꯝꯕꯨ ꯑꯣꯏꯕ ꯂꯩꯕꯥꯛ ꯑꯣꯏꯒꯗꯧꯔꯤ꯫ ꯀꯅꯥꯗꯥꯗꯤ ꯇꯣꯔꯅꯥꯃꯦꯟ ꯑꯁꯤꯒꯤ ꯑꯍꯥꯟꯕ ꯌꯨꯝꯕꯨ ꯑꯣꯏꯕ ꯂꯩꯕꯥꯛ ꯑꯣꯏꯔꯤ꯫ ꯁꯤꯇꯤ 16ꯇ 2026 ꯐꯤꯐꯥ ꯋꯥꯔꯜ ꯀꯞ ꯑꯁꯤ ꯄꯥꯡꯊꯣꯛꯀꯅꯤ꯫ ꯁꯤꯇꯤ 16 ꯑꯁꯤꯒꯤ ꯃꯅꯨꯡꯗ ꯌꯨꯅꯥꯏꯇꯦꯗ ꯁ꯭ꯇꯦꯠꯇ 11, ꯃꯦꯛꯁꯤꯀꯣꯗ ꯑꯍꯨꯝ, ꯀꯅꯥꯗꯥꯗ ꯑꯅꯤ ꯑꯣꯏꯒꯅꯤ꯫ ꯍꯟꯗꯛꯀꯤ ꯐꯤꯐꯥ ꯋꯥꯔꯜ ꯀꯞꯇ ꯇꯤꯝ 32ꯅ ꯁꯔꯨꯛ ꯌꯥꯔꯕꯁꯨ, ꯃꯊꯪ ꯄꯥꯡꯊꯣꯛꯀꯗꯧꯔꯤꯕ 2026 ꯐꯤꯐꯥ ꯋꯥꯔꯜ ꯀꯞ ꯑꯁꯤꯗꯗꯤ ꯇꯤꯝ 48ꯅ ꯁꯔꯨꯛ ꯌꯥꯒꯗꯧꯔꯤ꯫ 2026 ꯐꯤꯐꯥ ꯋꯥꯔꯜ ꯀꯞ ꯑꯁꯤ ꯖꯨꯟꯒꯤ ꯇꯥꯡ 8 ꯅꯤꯡꯊꯧꯀꯥꯕ ꯅꯨꯃꯤꯠꯇꯒꯤ ꯍꯧꯔꯒ ꯖꯨꯂꯥꯏꯒꯤ ꯇꯥꯡ 3 ꯏꯔꯥꯏ ꯅꯨꯃꯤꯠꯇ ꯂꯣꯏꯒꯅꯤ꯫ 2026 ꯋꯥꯔꯜ ꯀꯞ ꯑꯁꯤꯗ ꯁꯥꯟꯅꯒꯗꯕ ꯃꯦꯆ 80ꯒꯤ ꯃꯅꯨꯡꯗ ꯃꯦꯆ 60 ꯑꯃꯗꯤ USAꯗ ꯄꯥꯡꯊꯣꯛꯀꯅꯤ꯫ ꯂꯦꯝꯍꯧꯔꯤꯕ ꯃꯦꯆ 20 ꯑꯁꯤꯅ ꯃꯦꯛꯁꯤꯀꯣ ꯑꯃꯗꯤ ꯀꯅꯥꯗꯥꯅ ꯃꯦꯆ 10 10 ꯄꯥꯡꯊꯣꯛꯇꯨꯅ ꯃꯌꯥꯝꯕꯨ ꯄꯨꯛꯅꯤꯡ ꯄꯦꯜꯍꯟꯒꯗꯧꯔꯤ꯫ ꯋꯥꯔꯜ ꯀꯞ ꯑꯁꯤꯒꯤ ꯀ꯭ꯋꯥꯔꯇꯔ ꯐꯥꯏꯅꯦꯜꯗꯒꯤ ꯍꯧꯔꯒ ꯐꯥꯏꯅꯦꯜ ꯐꯥꯎꯕ USAꯅ ꯌꯨꯝꯕꯨ ꯑꯣꯏꯒꯅꯤ꯫ ꯋꯥꯔꯜ ꯀꯞ ꯑꯁꯤꯒꯤ ꯇꯤꯀꯦꯠꯇꯤ 2025ꯇꯒꯤ ꯊꯥꯕ ꯍꯧꯒꯅꯤ ꯍꯥꯏꯗꯨꯅ ꯋꯥꯔꯜ ꯀꯞ ꯕꯤꯒ ꯕꯨꯛꯇ ꯄꯜꯂꯤ꯫